ꯂꯥꯏꯔꯕ ꯑꯩꯈꯣꯏꯒꯤꯗꯤ ꯕꯤꯜꯗꯤꯡ ꯂꯩꯖꯗꯕꯅꯤꯅ ꯁꯤ ꯇꯧ ꯇꯥꯕꯅꯤ ꯀꯩꯅꯣ꯫ ꯀꯃꯥꯏꯅ ꯇꯧꯗꯣꯏꯅꯣꯅꯦ ꯁꯤꯕꯣ? ꯀꯃꯥꯏꯅꯅꯣꯅꯦ ꯃꯣꯏ ꯇꯧꯕꯗꯨꯕꯣ? ꯁꯤꯗꯤ ꯌꯥꯁꯨ ꯌꯥꯗꯅ꯫ ꯏꯃꯥ, ꯌꯥꯗꯦꯗ, ꯀꯃꯥꯏꯅ ꯇꯧꯗꯣꯏꯅꯣꯗ ꯁꯤꯕꯣ? ꯍꯩꯃꯥ! ꯏꯃꯥ! ꯍꯩꯃꯥ! ꯑꯩ, ꯁꯤ ꯌꯥꯗꯦꯕ, ꯁꯤ ꯀꯃꯥꯏꯅ ꯇꯧꯗꯣꯏꯅꯣ ꯁꯤꯕꯣ? ꯀꯩꯅꯣ ꯏꯃꯥ, ꯅꯪꯅ ꯇꯧꯔꯤꯁꯤꯅ ꯑꯃꯨꯛ? ꯑꯦꯛꯁꯔꯁꯥꯏꯁ ꯇꯧꯔꯤꯅꯦ, ꯇꯨꯃꯤꯟ ꯂꯩꯌꯨ꯫ ꯀꯩꯅꯣ ꯑꯗꯨꯕꯨ ꯑꯦꯛꯁꯔꯁꯥꯏꯁꯂꯣ? ꯏꯃꯥꯅ ꯇꯧ ꯌꯥꯕ꯭ꯔꯣ ꯑꯗꯨꯕꯣ? ꯑꯁ, ꯌꯥꯝ ꯍꯩꯅꯗꯦꯀꯣ ꯏꯃꯥ꯫ ꯍꯩ, ꯅꯃꯥꯏꯅ ꯇꯤꯛ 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 ꯂꯥꯎ ꯂꯩꯔꯤꯁꯦ ꯑꯦꯛꯁꯔꯁꯥꯏꯁ ꯇꯧꯕꯗꯩꯅꯤ꯫ ꯃꯥ ꯀꯔꯤ ꯈꯪꯗꯅ ꯄꯪꯉꯥꯡ ꯉꯥꯡ ꯁꯥꯔꯤ꯫ ꯑꯗꯨꯕꯨ ꯀꯅꯥꯅ ꯇꯧꯅꯒꯦꯕ ꯁꯤꯒꯨꯝꯕꯁꯤꯕꯨ? ꯀꯥꯏꯗꯒꯤ ꯑꯃꯨꯛ ꯇꯝꯃꯛꯏꯅꯣ ꯈꯪꯗꯦꯕ꯫ ꯍꯩꯃꯥ! ꯃꯊꯣꯡ ꯃꯔꯝ ꯈꯪꯗꯕ ꯉꯥꯛꯇ꯫ ꯃꯊꯣꯡ ꯃꯔꯝ ꯈꯪꯗꯕ ꯍꯥꯏꯗꯤ ꯀꯩꯅꯣ? ꯁꯦ, ꯏꯅꯥꯛ ꯈꯨꯟꯕꯁꯤꯡꯁꯤꯅ ꯇꯧꯔꯤꯕ ꯑꯦꯛꯁꯔꯁꯥꯏꯁꯁꯦ, ꯀꯣꯟꯁꯔꯁꯥꯏꯁ, ꯀꯣꯟꯁꯔꯁꯥꯏꯁ ꯍꯥꯏꯗꯣ ꯁꯤ ꯑꯩꯈꯣꯏꯗꯤ ꯂꯩꯇꯕꯅꯤ ꯁꯤ ꯇꯧꯔꯤꯕ꯫ ꯂꯥꯎ, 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 ꯑꯩ ꯇꯧꯒꯦ ꯌꯦꯡꯉꯨ ꯂꯥꯎꯕ꯫ ꯁꯦ, ꯁꯦ, ꯁꯤ ꯌꯦꯡꯉꯨ ꯂꯥꯎ, ꯁꯦ, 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 ꯁꯦ꯫ ꯁꯦ, ꯁꯦ, ꯏꯃꯥ! ꯁꯨꯃꯥꯏꯅꯅꯦ, ꯁꯦ, ꯁꯦ, ꯁꯨꯃꯥꯏꯅ ꯀꯣꯟꯗꯣꯏꯕ, ꯈꯪꯉꯕ꯭ꯔꯥ? ꯏꯃꯥ, ꯃꯤ ꯅꯣꯛꯅꯅꯕꯅꯅꯦ, ꯐꯦꯁꯕꯨꯛꯇ, ꯌꯨꯇ꯭ꯌꯨꯕꯇ ꯊꯥꯒꯠꯄꯁꯤꯡꯗꯣ, ꯃꯣꯏꯅꯅꯦ ꯃꯇꯧ ꯇꯝꯅꯔꯤ ꯑꯣꯏꯔꯝꯅꯤ꯫ ꯅꯪꯅ ꯑꯃꯨꯛ ꯍꯦꯛꯇ ꯇꯧꯁꯜꯂꯨꯔꯅꯨ꯫ ꯍꯦꯛꯇ ꯇꯧ ꯂꯩꯔꯝꯃꯦ꯫ ꯑꯣ, ꯊꯥꯖꯗꯕ ꯅꯪꯗꯤꯅꯦ, ꯅꯁꯥꯗꯣ ꯑꯗꯨꯝ ꯄꯗ꯭ꯔꯥ ꯄꯗ꯭ꯔꯥ ꯇꯧꯔ ꯁꯣꯟꯖꯨꯅꯔꯒ ꯑꯗꯨꯝ ꯁꯤ ꯄꯠꯂꯒꯅꯦ ꯑꯗꯨꯝ ꯂꯩꯖꯔꯒꯦ꯫ ꯌꯥꯖꯔꯦ ꯀꯣ, ꯑꯩ ꯄꯠꯂ ꯑꯗꯨꯝ ꯂꯩꯖꯔꯒꯦ꯫ ꯍꯦ, ꯉꯥꯏꯈꯣꯅꯦꯍꯦ, ꯅꯪꯕꯨ ꯂꯥꯎꯅꯦꯍꯦ꯫ ꯅꯨꯡꯉꯥꯏꯕ ꯄꯥꯎ ꯑꯃ ꯂꯩꯔꯦ, ꯅꯪꯕꯨ ꯂꯥꯎꯅꯦꯍꯦ꯫ ꯀꯩꯅꯣ? ꯅꯪ ꯀꯨꯏꯔꯣꯏꯗꯧꯔꯦꯍꯦ꯫ ꯑꯣ, ꯏꯆꯥꯒꯤ ꯄꯨꯟꯁꯤ ꯂꯩꯄꯨꯟ ꯁꯦꯝꯕꯗꯣ ꯀꯨꯏꯔꯣꯏꯗꯧꯔꯦ ꯍꯥꯏꯕ꯫ ꯏꯃꯥ, ꯅꯪ ꯅꯨꯡꯉꯥꯏꯕ ꯍꯦꯟꯃꯜꯂꯤꯀꯣ꯫ ꯃꯤ ꯗꯥ ꯈꯥꯕꯒꯤ ꯃꯁꯥꯒꯤ ꯀꯩ ꯑꯄꯥꯝꯕ ꯂꯩꯒꯦꯁꯨ ꯈꯪꯗꯦ꯫ ꯅꯪ ꯌꯥꯝ ꯊꯨꯃꯜꯂꯤꯀꯣ ꯅꯨꯡꯉꯥꯏꯕ꯫ ꯍꯔꯥꯎꯕ ꯌꯥꯝ ꯍꯦꯟꯃꯜꯂꯤꯀꯣ꯫ ꯅꯃꯤꯠ ꯅꯅꯥꯗꯣ ꯆꯦꯠ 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 ꯎꯏꯁꯜꯂꯦꯔꯦꯗꯒ꯫ ꯗꯥ ꯈꯥꯕ, "ꯑꯥꯏ ꯀꯤꯁ ꯌꯨ"ꯅ ꯍꯥꯏꯕ ꯀꯩꯗꯧꯋꯦꯒꯦ ꯅꯪꯕꯣ? ꯍꯩꯃꯥ, ꯍꯩꯃꯥ, ꯀꯩ ꯀꯥꯏꯒꯦ ꯑꯗꯨꯕꯣ? ꯀꯩꯕ ꯍꯧꯖꯤꯛꯀꯤꯗꯣ, ꯏꯃꯥ? ꯍꯩꯃꯥ, ꯈꯪꯗꯦ, ꯈꯪꯗꯦ꯫ ꯅꯣꯏ ꯐꯤꯂꯝꯗꯒ ꯌꯥꯝ ꯌꯥꯎꯗꯥꯏꯅꯦ, ꯍꯥꯏꯗꯥꯏꯅꯦ꯫ ꯃꯩꯇꯩꯂꯣꯟꯗ ꯅꯪꯅ ꯍꯥꯏꯕ ꯏꯀꯥꯏꯔꯞ ꯇꯧꯔꯁꯨ꯫ ꯏꯪꯂꯤꯁꯇ ꯀꯣꯛ ꯍꯥꯏꯔꯣ, ꯀꯩꯗꯧꯒꯦ ꯑꯗꯨꯕꯣ? ꯍꯣꯏ, ꯏꯪꯂꯤꯁꯇꯣ ꯐꯖꯅ ꯈꯪꯗ꯭ꯔꯗꯤꯅꯦ, ꯉꯥꯡꯉꯨꯔꯅꯨ꯫ "ꯑꯥꯏ ꯀꯤꯁ ꯌꯨ" ꯍꯥꯏꯕꯗꯤꯅꯦ꯫ ꯍꯩꯃꯥ, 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 ꯑꯩ ꯁꯤꯔꯝꯅꯤꯗ, ꯏꯃꯥ ꯏꯕꯦꯝꯃ꯫ ꯑꯗꯨꯗꯤ ꯀꯃꯥꯏ ꯍꯥꯏꯗꯣꯏꯕ? I love you ꯍꯥꯏꯒꯗꯕ꯫ ꯑꯣ, ꯑꯥꯏ ꯂꯚ ꯌꯨꯗꯣ ꯍꯥꯏꯌꯣꯕ꯫ ꯑꯗꯨ ꯍꯥꯏꯌꯣ, ꯏꯃꯥꯅ ꯍꯥꯏꯗꯤ꯫ ꯅꯪ ꯍꯟꯗꯛ ꯍꯥꯏ ꯉꯝꯗ꯭ꯔꯗꯤꯅꯦ, ꯑꯩ ꯏꯃꯥꯗꯤꯅꯦ, ꯅꯪ ꯁꯟ ꯑꯃꯨꯛ ꯑꯣꯏꯍꯟꯒꯗꯕꯅꯤ ꯅꯪ꯫ ꯀꯣꯛ ꯍꯥꯏꯌꯨꯀꯣ꯫ ꯍꯣ, ꯍꯣ, ꯍꯣꯏ꯫ ꯍꯥꯏꯔꯒꯦ, ꯍꯥꯏꯔꯒꯦ꯫ ꯏꯃꯥꯅ ꯑꯁꯨꯛ ꯌꯥꯝ ꯍꯥꯏꯍꯟꯅꯤꯡꯉꯁꯤꯕꯨ ꯀꯣꯛ ꯍꯥꯏꯗꯣꯛꯑꯒ ꯂꯣꯏꯔꯦꯗꯅ꯫ ꯅꯪꯅ ꯍꯥꯏ ꯉꯝꯗ꯭ꯔꯗꯤꯅꯦ, ꯅꯃꯥ ꯁꯞꯄꯣꯔꯇꯔ ꯑꯩꯅꯅꯦ, ꯊꯣꯛ ꯍꯦꯛꯇ ꯍꯥꯏꯗꯣꯔꯤꯕꯅꯤ꯫ ꯂꯝꯕꯤ ꯍꯦꯛꯇ ꯌꯥꯠꯄ ꯍꯧꯔꯗꯧꯅꯤ꯫